Mẹ mà sẽ đi chujak phut ke ko chujak se phut laga thum morok sampra ga phajana hapaga no to ge ko cha ge ko do ma'am si je hajing ma khu kho ge do ma'am ai je khogla ge makoi se kak thala ge ado sigi manung gi keno se makoi je magi masam je mangal loi ge to waina si je chujak ki sigi si je cha lol thak pa yam phai ba si je ꯑꯗꯨꯅ ꯁꯤꯁꯨ ꯇꯣꯉꯥꯟꯅ ꯊꯝꯒꯦ ꯍꯧꯖꯤꯛ ꯁꯤ ꯃꯔꯥꯁꯦ ꯁꯤ ꯂꯧꯊꯣꯛ ꯇꯣꯉꯥꯟꯅ ꯊꯝꯃꯦꯀꯣ ꯑꯗꯨꯒ ꯁꯤꯁꯨ ꯂꯩꯔꯦ ꯑꯃ ꯀꯦꯂꯤ ꯍꯥꯎꯕꯩꯅ ꯍꯥꯎꯋꯦ ꯍꯥꯎꯋꯦ ꯃꯥꯏ ꯃꯀꯣꯏꯁꯦ ꯄꯨꯂꯞ ꯂꯧꯒꯦ ꯇꯧꯕꯗꯨꯅ ꯁꯤ ꯂꯩꯔꯦꯀꯣ ꯃꯀꯣꯏꯁꯤꯃ ꯆꯥ ꯂꯣꯜꯂꯛꯑꯒꯦ ꯑꯗꯨꯒ ꯁꯤꯁꯤꯃ ꯐꯨꯜꯂꯛꯑꯒꯦꯀꯣ ꯍꯧꯖꯤꯛ ꯁꯤꯗꯤ ꯑꯗꯨꯝ ꯃꯌꯥꯏꯗ ꯁꯨꯃꯥꯏꯅ ꯊꯨꯗꯦꯛꯑꯒꯦꯀꯣ ꯆꯥꯝꯊꯣꯛꯑꯦꯀꯣ ꯁꯤꯁꯦ ꯍꯧꯖꯤꯛ ꯏꯁꯤꯡ ꯑꯁꯧꯕꯁꯤꯗ ꯍꯥꯞꯆꯤꯜꯂꯒ ꯐꯨꯠꯂꯒ ꯂꯣꯏꯁꯤꯜꯂꯅꯤ ꯅꯥꯀꯟꯗ ꯏꯁꯤꯡ ꯁꯧꯔꯦꯀꯣ ꯁꯤ ꯏꯁꯤꯡ ꯑꯁꯧꯕꯁꯤꯗ ꯍꯥꯞꯆꯤꯜꯂꯅꯤꯀꯣ ꯁꯤ ꯍꯥꯞꯆꯤꯜꯂꯒ ꯐꯨꯠꯂꯒ ꯃꯤꯅꯤꯠ 4-5 ꯐꯨꯠꯄꯤꯔꯅꯤꯀꯣ 또 ꯃꯆꯨꯁꯦ ꯈꯤꯇꯪꯈꯛ ꯑꯣꯟꯕꯅꯤ ꯁꯤꯗꯅ ꯍꯧꯖꯤꯛ ꯁꯤ ꯐꯨꯠꯂꯅꯤ ꯇꯦꯛꯇꯣꯔꯤꯕ꯭ꯔꯥ ꯈꯪꯗꯦ ꯑꯩꯁꯦ ꯁꯤꯗ ꯐꯨꯠꯂꯅꯤꯀꯣ ꯍꯧꯖꯤꯛ ꯊꯥꯡꯒꯠꯄ ꯍꯧꯔꯕꯅꯤꯅ ꯁꯧꯒꯠꯂꯛꯑꯅꯤ ꯍꯧꯖꯤꯛ ꯃꯌꯥꯝ ꯍꯧꯖꯤꯛ ꯁꯧꯒꯠꯂꯛꯑꯦ ꯉꯥꯏꯍꯥꯛꯇꯪ ꯐꯨꯠꯈꯤꯅꯤꯀꯣ ꯑꯗꯨꯒ ꯈꯅꯥꯎ ꯈꯔ ꯑꯣꯟꯊꯣꯛ ꯑꯣꯟꯖꯤꯟ ꯇꯧꯔꯒ ꯐꯨꯠꯂꯅꯤ ꯑꯗꯨꯒ ꯌꯦꯡꯃꯤꯟꯅꯔꯁꯤ ꯃꯨꯜꯂꯒ ꯃꯌꯥꯝ ꯍꯧꯖꯤꯛ ꯁꯤꯗꯩꯁꯤꯗ ꯊꯨꯝ ꯈꯤꯇꯪ ꯍꯥꯞꯀꯦꯀꯣ ꯑꯣ ꯆꯣꯡꯊꯣꯔꯛꯏꯍꯦ ꯏꯁꯤꯡꯁꯦ ꯁꯤꯁꯦ ꯑꯗꯨꯝ ꯉꯥꯏꯍꯥꯛꯇꯪ ꯂꯩ ꯃꯨꯊꯠꯄ ꯌꯥꯔꯛꯑꯅꯤꯀꯣ ꯍꯧꯖꯤꯛꯁꯤ ꯂꯣꯏꯁꯤꯜꯂꯒꯦ ꯀꯣ ꯁꯤ ꯑꯗꯨꯝ ꯌꯥꯔꯅꯤꯀꯣ ꯃꯌꯥꯝ ꯍꯧꯖꯤꯛꯁꯤ ꯂꯧꯈꯠꯂꯒꯦ ꯆꯨꯖꯥꯛ ꯕꯥꯕꯨꯁꯤ sini ꯃꯔꯨꯁꯦ ꯂꯧꯊꯣꯛꯑꯒ ꯌꯥꯝꯗꯤ ꯁꯥꯔꯤ ꯋꯥ ꯍꯥꯎꯅꯤ ꯀꯅꯥ ꯀꯅꯥ ꯆꯥꯒꯗꯕ ꯂꯥꯛꯑꯣ ꯂꯣꯏꯔꯦꯀꯣ ꯃꯌꯥꯝ ꯑꯗꯨꯒ ꯍꯧꯖꯤꯛ ꯆꯥꯗꯣ ꯍꯩꯔꯛꯑꯒꯦꯀꯣ ꯍꯧꯖꯤꯛ ꯁꯤ ꯂꯩꯔꯦꯀꯣ ꯃꯌꯥꯝ ꯑꯗꯒꯤ ꯆꯥꯗꯣ ꯍꯩꯔꯛꯑꯒꯦ ꯏꯁꯤꯡꯒꯤ ꯍꯦꯛ ꯃꯅꯥꯎꯄꯥꯅꯤꯀꯣ ꯌꯥꯔꯦ ꯑꯗꯣ ꯃꯌꯥꯝ ꯁꯦ ꯆꯠꯁꯤ ꯂꯥꯛꯑꯣ ꯑꯗꯣ ꯃꯌꯥꯝ ꯍꯧꯖꯤꯛ ꯇꯣ ꯆꯨꯖꯥꯛꯁꯤꯒ ꯑꯗꯨꯒ ꯆꯥꯁꯤꯒ ꯑꯗꯨꯒ ꯌꯥꯝ ꯌꯦꯡꯁꯤꯀꯣ ꯍꯥꯎꯕ꯭ꯔꯥꯅ ꯍꯥꯎꯔꯦ ꯍꯥꯎꯖꯦ mây tạt được không? Wow. Chujak Futpa. Chujak cái trái. Rồi mẹ ạ. Xích glass à. Party cái màn rồi. Cả rồi. Hảo ấy.
Chaujak. Mình thầm chả chả bao giờ cả. Ai chả nính à? Chả bao giờ phong điều bài được kìa. Chaujak. Böyle Chaujak. Mình này yên phải lan. Ai là Chujak cái lan tay. Do ma'am. Ma'am ngasi di same time close njarage. Ado thank you so much for watching. Bye bye ma'am.